ꯑꯩꯈꯣꯏꯅ ꯂꯧꯖꯕꯗ ꯆꯤꯠꯊ ꯅꯥꯟꯊꯍꯧꯕ ꯌꯥꯎꯕꯤꯔꯒꯗꯤ ꯅꯆꯥ ꯅꯅꯥꯎꯅꯤ ꯈꯟꯕꯤꯔꯒ ꯁ꯭ꯇꯦꯖ ꯊꯛꯇ ꯂꯦꯡꯈꯠꯄꯤꯔꯛꯅꯕꯒꯤꯗꯃꯛꯇ ꯑꯃꯨꯛꯀꯁꯨ ꯍꯟꯅ ꯑꯦꯛꯖꯤꯀ꯭ꯌꯨꯇꯤꯚꯀꯤ ꯃꯍꯨꯠ ꯁꯤꯟꯖꯔꯒ ꯃꯌꯥꯝꯗ ꯊꯝꯖꯔꯤ꯫ ꯑꯩꯈꯣꯏ ꯆꯤꯡꯒꯤ ꯁ꯭ꯇꯨꯗꯦꯟꯠ ꯑꯣꯔꯒꯅꯥꯏꯖꯦꯁꯟ ꯑꯣꯏꯅ ꯂꯩꯕꯤꯔꯤꯕ ꯀꯨꯀꯤ ꯁ꯭ꯇꯨꯗꯦꯟꯠ ꯑꯣꯔꯒꯅꯥꯏꯖꯦꯁꯟꯒꯤ ꯃꯤꯑꯣꯏ ꯌꯥꯎꯕꯤꯔꯒꯗꯤ ꯑꯩꯈꯣꯏ ꯁ꯭ꯇꯦꯖ ꯊꯛꯇ ꯂꯦꯡꯈꯠꯄꯤꯔꯛꯅꯕꯒꯤꯗꯃꯛꯇ ꯅꯣꯜꯂꯨꯛꯅ ꯅꯤꯡꯁꯤꯡꯖꯔꯤ꯫ ꯑꯦꯟꯁꯝ ꯑꯃꯗꯤ ꯑꯠꯁꯨꯝꯒꯤ ꯑꯦꯛꯖꯤꯀ꯭ꯌꯨꯇꯤꯚꯁꯤꯡ ꯅꯠꯇ꯭ꯔꯒꯅ ꯃꯦꯝꯕꯔ ꯌꯥꯎꯕꯤꯔꯒꯗꯤ ꯑꯩꯈꯣꯏ ꯁ꯭ꯇꯦꯖ ꯊꯛꯇ ꯂꯦꯡꯈꯠꯄꯤꯔꯛꯅꯕꯒꯤꯗꯃꯛꯇ ꯅꯣꯜꯂꯨꯛꯅ ꯅꯤꯡꯁꯤꯡꯖꯔꯤ꯫ ꯇꯥꯡꯈꯨꯜ ꯀꯇꯥꯝꯅꯧꯂꯣꯝꯒꯤ ꯃꯦꯝꯕꯔ ꯌꯥꯎꯕꯤꯔꯒꯗꯤ ꯂꯦꯡꯈꯠꯄꯤꯔꯛꯅꯕꯒꯤꯗꯃꯛꯇ ꯅꯣꯜꯂꯨꯛꯅ ꯅꯤꯡꯁꯤꯡꯖꯔꯤ꯫ ꯑꯩꯈꯣꯏ ꯂꯣꯏꯔꯦ ꯍꯥꯏꯅ ꯂꯧꯖꯔꯒ, ꯉꯁꯤ ꯁ꯭ꯇꯦꯖ ꯊꯛꯇ ꯂꯦꯡꯈꯠꯄꯤꯔꯛꯂꯤꯕ ꯏꯌꯥꯝꯕꯁꯤꯡ, ꯏꯆꯦꯁꯤꯡ ꯄꯨꯝꯅꯃꯛꯄꯨ ꯑꯩꯈꯣꯏ ꯒ꯭ꯔꯨꯞ ꯐꯣꯇꯣ ꯁꯦꯁꯟ ꯑꯃꯇꯪ ꯂꯧꯅꯕꯒꯤ ꯇꯥꯟꯖꯥ ꯑꯃꯇꯪ ꯂꯧꯖꯒꯦ꯫ ꯑꯩꯈꯣꯏ ꯃꯔꯛꯁꯤꯗ ꯑꯩꯈꯣꯏꯒꯤ ꯍꯧꯖꯤꯛ ꯍꯧꯖꯤꯛ ꯑꯦꯛꯖꯤꯀ꯭ꯌꯨꯇꯤꯚꯀꯤ ꯊꯧꯒꯥꯏ ꯄꯨꯕꯤꯔꯤꯕ ꯏꯆꯤꯟ ꯏꯅꯥꯎꯁꯤꯡꯁꯨ ꯁꯤꯒꯤ ꯐꯣꯇꯣ ꯁꯦꯁꯟ ꯑꯁꯤꯗ ꯌꯥꯎꯕꯤꯅꯕꯒꯤꯗꯃꯛꯇ ꯅꯣꯜꯂꯨꯛꯅ ꯅꯤꯡꯁꯤꯡꯖꯔꯤ꯫ ꯑꯩ ꯐꯝꯐꯝ ꯈꯥꯛꯄꯤꯌꯨ꯫ ꯁꯨꯃꯥꯏꯅ ꯁꯨꯝ ꯌꯥꯎꯔꯒꯦꯀꯣ꯫ ꯑꯩꯈꯣꯏꯒꯤ ꯍꯧꯖꯤꯛ ꯍꯧꯖꯤꯛ ꯑꯦꯛꯖꯤꯀ꯭ꯌꯨꯇꯤꯚꯀꯤ ꯊꯧꯒꯥꯏ ꯄꯨꯕꯤꯔꯤꯕ ꯑꯦꯛꯖꯤꯀ꯭ꯌꯨꯇꯤꯚ ꯊꯥꯒꯠꯆꯔꯤ ꯄꯨꯝꯅꯃꯛꯄꯨ꯫ ꯏꯁꯥ ꯏꯁꯥꯒꯤ ꯐꯝꯐꯝ ꯂꯥꯡꯗ ꯂꯦꯡꯁꯤꯟꯕꯤꯅꯕꯒꯤꯗꯃꯛꯇ ꯑꯃꯨꯛ ꯅꯧꯍꯧꯅ ꯅꯤꯡꯁꯤꯡꯖꯔꯤ꯫ ꯊꯧꯔꯝꯒꯤ ꯃꯈꯥ ꯆꯠꯊꯖꯔꯛꯄ ꯑꯣꯏꯅ ꯉꯁꯤꯒꯤ ꯊꯧꯔꯝ ꯑꯁꯤꯒꯤ ꯄ꯭ꯔꯁꯤꯗꯦꯟꯠꯀꯤ ꯐꯝꯐꯝ ꯂꯥꯡꯗ ꯂꯦꯡꯁꯤꯟꯕꯤꯔꯤꯕ ꯃꯤꯡ ꯑꯣꯏꯅ ꯄꯟꯖꯔꯕꯗ ꯏꯀꯥꯏ ꯈꯨꯝꯅꯖꯔꯤꯕ ꯏꯉꯨ ꯅꯃꯥꯏꯔꯛꯄꯝ Edison Meitei, President, Democratic Students Alliance of Manipur, ꯗꯦꯁꯥꯝꯅ presidential speech ꯄꯤꯕꯤꯅꯕꯒꯤꯗꯃꯛꯇ ꯅꯣꯜꯂꯨꯛꯅ ꯅꯤꯡꯁꯤꯡꯖꯔꯤ꯫ ꯃꯌꯥꯝ ꯏꯁꯥ ꯏꯁꯥꯒꯤ ꯐꯝꯐꯝ ꯂꯥꯡꯗ ꯂꯦꯡꯁꯤꯟꯕꯤꯅꯕꯒꯤꯗꯃꯛꯇ ꯅꯣꯜꯂꯨꯛꯅ ꯅꯤꯡꯁꯤꯡꯖꯔꯤ꯫ ꯉꯁꯤꯒꯤ ꯄ꯭ꯔꯁꯤꯗꯦꯟꯒꯤ ꯐꯝꯐꯝ ꯂꯥꯡꯗ ꯂꯦꯡꯁꯤꯟꯕꯤꯔꯤꯕ ꯃꯤꯡ ꯑꯣꯏꯅ ꯄꯟꯖꯔꯕꯗ, ꯏꯌꯥꯝꯕ ꯏꯉꯨ ꯅꯣꯡꯃꯥꯏꯔꯛꯄꯝ Edison Meitei, President, Democratic Students Alliance of Manipur, ꯗꯦꯁꯥꯝꯕꯨ ꯊꯧꯔꯝ ꯑꯁꯤꯒ ꯃꯔꯤ ꯂꯩꯅꯅ ꯄ꯭ꯔꯁꯤꯗꯦꯟꯇꯦꯜ ꯁ꯭ꯄꯤꯆ ꯄꯤꯕꯤꯅꯕꯒꯤꯗꯃꯛꯇ ꯑꯃꯨꯛꯀꯁꯨ ꯍꯟꯅ ꯅꯣꯜꯂꯨꯛꯅ ꯅꯤꯡꯁꯤꯡꯖꯔꯤ꯫ ꯉꯁꯤꯒꯤ ꯌꯥꯝꯅ ꯅꯨꯡꯉꯥꯏꯔꯕ ꯍꯥꯏꯖꯕ ꯇꯥꯏ, Democratic Students Alliance of Manipur, ꯗꯦꯁꯥꯝꯅ ꯆꯍꯤ 19 ꯃꯄꯨꯡ ꯐꯥꯔꯛꯄꯒꯤ ꯅꯨꯃꯤꯠ ꯊꯧꯔꯝ ꯑꯁꯤꯒꯤ ꯆꯤꯐ ꯒꯦꯁꯀꯤ ꯐꯝꯐꯝ ꯂꯥꯡꯗ ꯂꯦꯡꯁꯤꯟꯕꯤꯔꯝꯕ ꯏꯀꯥꯏ ꯈꯨꯝꯅꯖꯔꯤꯕ ꯏꯉꯨ ꯁꯨꯔꯈꯥꯏꯕꯝ ꯔꯥꯖꯦꯟ, Honourable Minister Education, Fisheries and ꯀꯥꯗꯥ, ꯏꯀꯥꯏ ꯈꯨꯝꯅꯕ ꯎꯠꯆꯔꯤ꯫ ꯂꯣꯏꯅꯅ ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯕꯤꯔꯝꯕ ꯏꯀꯥꯏ ꯈꯨꯝꯅꯖꯔꯤꯕ ꯏꯉꯨ ꯃꯪꯁꯥꯇꯥꯕꯝ ꯍꯔꯦꯀ꯭ꯔꯤꯁꯅ, Commissioner, Higher and Technical Education ꯑꯃꯗꯤ SCERT, ꯏꯀꯥꯏ ꯈꯨꯝꯅꯕ ꯎꯠꯆꯔꯤ꯫ ꯂꯣꯏꯅꯅ ꯉꯁꯤꯒꯤ ꯒꯦꯁ ꯑꯣꯐ ꯑꯣꯅꯔꯒꯤ ꯐꯝꯐꯝ ꯂꯥꯡꯗ ꯂꯦꯡꯁꯤꯟꯗꯨꯅ ꯂꯩꯕꯤꯔꯤꯕꯤ ꯏꯀꯥꯏ ꯈꯨꯝꯅꯖꯔꯤꯕꯤ ꯏꯃꯥꯁꯤ RK ꯊꯔꯥꯛꯁꯅꯥ, President, Women Association for Socio Economic Development, ꯂꯣꯏꯅꯅ ꯏꯀꯥꯏ ꯈꯨꯝꯅꯖꯔꯤꯕ ꯏꯉꯨ ꯂꯣꯡꯖꯝ ꯔꯇꯟ, President, Ethno Heritage Council, ꯂꯣꯏꯅꯅ ꯂꯨꯞ ꯑꯁꯤꯕꯨ ꯍꯦꯛ ꯂꯤꯡꯈꯠꯄ ꯍꯧꯔꯛꯄꯗꯒꯤꯅ ꯄ꯭ꯔꯁꯤꯗꯦꯟ ꯑꯣꯏꯕꯤꯔꯝꯕ, ꯑꯗꯨꯒ ꯍꯧꯖꯤꯛꯁꯨ ꯑꯩꯈꯣꯏ ꯈ꯭ꯋꯥꯏ ꯄꯨꯝꯅꯃꯛꯄꯨ ꯀꯗꯥꯏꯗ ꯀꯔꯤ ꯁꯣꯏꯈꯤꯒꯗꯒꯦ ꯍꯥꯏꯗꯅ ꯌꯦꯡꯁꯤꯟꯗꯅ ꯄꯨꯟꯁꯤ ꯆꯨꯞꯄ ꯑꯩꯈꯣꯏ ꯃꯌꯥꯝꯕꯨ ꯃꯇꯝ ꯁꯥꯡꯅ ꯁꯦꯟꯅꯗꯨꯅ ꯂꯩꯕꯤꯔꯤꯕ ꯏꯀꯥꯏ ꯈꯨꯝꯅꯖꯔꯤꯕ ꯏꯉꯨ ꯂꯥꯏꯁ꯭ꯔꯝ ꯔꯣꯃꯦꯁ ꯏꯀꯥꯏ ꯈꯨꯝꯅꯕ ꯎꯠꯆꯔꯤ꯫ ꯇꯁꯦꯡꯅ ꯑꯩꯈꯣꯏꯒꯤ ꯊꯧꯔꯝꯁꯤ ꯄꯥꯡꯊꯣꯔꯛꯄ ꯃꯇꯝꯗ ꯏꯀꯣꯟ ꯀꯣꯟꯅ ꯋꯥ ꯉꯥꯡꯕ ꯑꯩꯈꯣꯏꯒꯤ ꯄ꯭ꯔꯁꯤꯗꯦꯟꯁꯤꯌꯦꯜ ꯁ꯭ꯄꯤꯆꯁꯤ ꯊꯧꯔꯝꯁꯤꯗ ꯇꯤꯟꯕꯤꯔꯤꯕ ꯃꯤ ꯃꯌꯥꯝꯁꯤꯡꯁꯤꯅ ꯋꯥꯊꯔꯛꯄ, ꯌꯨꯝꯗ ꯍꯟꯅꯤꯡꯉꯛꯄ, ꯃꯇꯝ ꯁꯥꯡꯅ ꯊꯦꯡꯅꯔꯨꯗ꯭ꯔꯕ, ꯂꯣꯏꯅꯔꯨꯗ꯭ꯔꯕ ꯃꯔꯨꯞ ꯃꯄꯥꯡ ꯃꯌꯥꯝ ꯑꯃ ꯉꯁꯤ ꯑꯩꯈꯣꯏꯅ ꯎꯅꯕꯁꯤꯗꯩꯁꯤꯗ ꯋꯥꯔꯤ ꯋꯥꯇꯥꯏ ꯁꯥꯅꯤꯡꯕ, ꯃꯇꯝ ꯁꯥꯡꯅ ꯎꯅꯔꯨꯗꯕ ꯃꯌꯥꯝꯗꯨꯒꯤ ꯄꯨꯛꯃꯦꯟ ꯄꯥꯎꯃꯦꯟꯅꯅꯤꯡꯕꯒꯤ ꯂꯥꯡꯇꯛꯅꯕ ꯃꯌꯥꯝꯗꯨꯅ ꯁꯤꯒꯨꯝꯕ ꯑꯔꯣꯏꯕꯒꯤ ꯋꯥ ꯉꯥꯡꯕꯒꯤꯁꯤ ꯌꯥꯝꯅ ꯁꯥꯡꯅ ꯉꯥꯡꯍꯟꯅꯤꯡꯗꯕꯗꯨ ꯑꯩ ꯏꯁꯥꯃꯛ ꯍꯧꯖꯤꯛ ꯍꯧꯖꯤꯛ ꯑꯩ ꯑꯗꯨꯝ ꯐꯤꯜ ꯇꯧꯖꯩ꯫ ꯑꯗꯨꯅ ꯁꯥꯡꯉꯕꯗ ꯃꯤꯅꯤꯠ 5ꯒꯤ ꯃꯅꯨꯡꯗ ꯂꯣꯏꯁꯤꯟꯅꯕ ꯑꯩ ꯍꯣꯠꯅꯖꯒꯦ꯫ ꯇꯁꯦꯡꯅ ꯗꯦꯁꯥꯝꯅ ꯑꯩꯈꯣꯏꯅ ꯍꯦꯛ ꯂꯩꯕ ꯍꯧꯔꯛꯄꯗꯒꯤ, ꯁꯦꯝꯕ ꯍꯧꯔꯛꯄꯗꯒꯤ ꯉꯁꯤ ꯐꯥꯎꯕ ꯑꯩꯈꯣꯏꯒꯤ ꯂꯝꯗꯝꯁꯤꯒꯤ ꯃꯍꯩ ꯃꯁꯤꯡ ꯇꯝꯕꯒꯤ ꯑꯅꯧꯕ ꯀꯥꯡꯂꯣꯟ ꯑꯃ ꯄꯣꯔꯛꯀꯗꯕꯅꯤ꯫ ꯃꯁꯤ ꯄꯣꯔꯛꯄꯒꯤ ꯇꯉꯥꯏ ꯐꯗꯕꯗꯨ ꯄꯟꯗꯨꯅ ꯂꯩꯕꯥꯛ ꯃꯤꯌꯥꯝꯗ ꯊꯝꯗꯨꯅ ꯑꯩꯈꯣꯏ ꯉꯁꯤ ꯐꯥꯎꯕ ꯂꯥꯛꯂꯤꯕꯅꯤ꯫ ꯃꯁꯤ ꯑꯩꯈꯣꯏ ꯃꯅꯤꯄꯨꯔꯒꯤ ꯋꯥꯐꯝ ꯈꯛꯇ ꯅꯠꯇꯅ ꯃꯥꯂꯦꯝ ꯄꯨꯝꯕꯒꯤ ꯑꯣꯏꯅ ꯏꯪ 2015ꯗ ꯃꯥꯂꯦꯝꯒꯤ ꯂꯩꯕꯥꯛ 190 ꯍꯦꯟꯕꯅ ꯑꯩꯈꯣꯏꯅ ꯌꯨꯅꯥꯏꯇꯦꯗ ꯅꯦꯁꯟꯁ ꯗꯤꯕꯂꯞꯃꯦꯟ ꯄ꯭ꯔꯣꯒ꯭ꯔꯥꯝꯒꯤ ꯃꯈꯥꯗ ꯃꯥꯂꯦꯝꯒꯤ ꯑꯣꯏꯅ ꯏꯪ 2030 ꯐꯥꯎꯕꯗ ꯃꯥꯂꯦꯝꯒꯤ ꯑꯣꯏꯅ ꯐꯪꯒꯅꯤ ꯍꯥꯏꯗꯅ ꯑꯩꯈꯣꯏꯅ ꯁꯦꯠ ꯇꯧꯈꯤꯕ ꯁꯁꯇꯦꯅꯦꯕꯜ ꯗꯤꯕꯂꯞꯃꯦꯟ ꯒꯣꯜ ꯍꯥꯏꯗꯅ ꯄꯣꯏꯟ 17ꯀꯤ ꯀꯩꯅꯣ ꯑꯃꯈꯛ, ꯄꯣꯏꯟ 17 ꯌꯥꯎꯕ ꯑꯗꯨꯒꯨꯝꯕ ꯃꯥꯂꯦꯝꯒꯤ ꯑꯣꯏꯕ ꯒꯣꯜ 17 ꯊꯝꯕꯗꯨꯒꯤ ꯒꯣꯜ ꯅꯝꯕꯔ 4ꯗ ꯑꯩꯈꯣꯏꯅ ꯀ꯭ꯋꯥꯂꯤꯇꯤ ꯏꯖꯨꯀꯦꯁꯟ ꯍꯥꯏꯕꯁꯦ ꯃꯥꯂꯦꯝꯒꯤ ꯑꯣꯏꯅ ꯌꯥꯎꯔꯒ ꯂꯩꯔꯕ ꯑꯗꯨꯒꯨꯝꯕ ꯄꯣꯠ ꯑꯃꯈꯛꯅꯤ꯫ ꯑꯩꯈꯣꯏ ꯄꯨꯝꯅꯃꯛꯅ ꯈꯪꯂꯦ, ꯑꯩꯈꯣꯏꯒꯤ ꯃꯥꯂꯦꯝꯒꯤ ꯇꯣꯉꯥꯟ ꯇꯣꯉꯥꯟꯕ ꯆꯥꯎꯈꯠꯄꯗ ꯃꯥꯡꯖꯤꯟ ꯊꯥꯈ꯭ꯔꯕ, ꯑꯩꯈꯣꯏꯗꯒꯤ ꯆꯍꯤ 100, 200, ꯆꯍꯤ 400, 500 ꯍꯦꯟꯅ ꯑꯦꯗꯚꯥꯟꯁ ꯑꯣꯏꯈ꯭ꯔꯕ ꯂꯩꯕꯥꯛꯁꯤꯡꯁꯤꯒ ꯑꯩꯈꯣꯏꯒ ꯀꯝꯄꯤꯠ ꯇꯧꯒꯦ, ꯑꯩꯈꯣꯏꯒ ꯊꯣꯡ ꯃꯥꯟꯅꯅ ꯆꯠꯃꯤꯟꯅꯒꯦ ꯍꯥꯏꯕ ꯇꯥꯔꯒꯗꯤ, ꯑꯩꯈꯣꯏꯒꯤ ꯉꯁꯤ ꯉꯁꯤ ꯑꯩꯈꯣꯏꯅ ꯐꯪꯉꯤꯕ, ꯑꯩꯈꯣꯏꯗ ꯍꯧꯔꯛꯂꯤꯕ ꯅꯍꯥꯁꯤꯡꯁꯤꯗꯩꯁꯤꯗ ꯃꯈꯣꯏꯅ ꯐꯪꯈꯤꯕ ꯃꯥꯂꯦꯝꯒꯤ ꯑꯩꯈꯣꯏꯗꯒꯤ ꯆꯍꯤ ꯆꯥ ꯀꯌꯥ ꯃꯥꯡꯖꯤꯟ ꯊꯥꯈ꯭ꯔꯕ ꯑꯗꯨꯒꯨꯝꯕ ꯂꯝꯗꯝꯗꯨꯒꯤ ꯃꯍꯩꯔꯣꯏꯁꯤꯡꯅ, ꯅꯍꯥꯁꯤꯡꯅ ꯐꯪꯂꯤꯕ ꯑꯗꯨꯒꯨꯝꯕ ꯏꯖꯨꯀꯦꯁꯟꯗꯨꯗꯒꯤ ꯍꯦꯟꯅ ꯊꯥꯛ ꯋꯥꯡꯕ, ꯃꯗꯨꯒ ꯃꯥꯟꯅꯕ ꯃꯈꯜꯒꯤ ꯃꯍꯩ ꯃꯁꯤꯡ ꯇꯝꯕꯒꯤ ꯀꯥꯡꯂꯣꯟ ꯑꯃꯈꯛ ꯑꯩꯈꯣꯏꯒꯤ ꯅꯍꯥꯁꯤꯡꯗ ꯐꯪꯗ꯭ꯔꯒꯗꯤ, ꯑꯗꯨꯒꯨꯝꯕ ꯂꯩꯕꯥꯛꯁꯤꯡꯗꯨꯒ ꯑꯩꯈꯣꯏꯒ ꯊꯣꯡ ꯃꯥꯟꯅꯅ ꯆꯠꯃꯤꯟꯅꯕ ꯍꯥꯏꯕꯁꯦ ꯑꯣꯏꯊꯣꯛꯑꯣꯏ ꯍꯥꯏꯕꯁꯦ ꯑꯩꯈꯣꯏꯒꯤ ꯃꯤꯄꯨꯝ ꯈꯨꯗꯤꯡꯃꯛꯅ, ꯂꯩꯕꯥꯛꯀꯤ ꯂꯨꯆꯤꯡꯕ ꯈꯨꯗꯤꯡꯃꯛꯅ, ꯃꯍꯩ ꯃꯁꯤꯡ ꯇꯝꯕꯒꯤ ꯊꯋꯥꯏ ꯌꯥꯎꯔꯤꯕ ꯈꯨꯗꯤꯡꯃꯛꯅ ꯄꯟꯗꯨꯅ ꯂꯩꯔꯕ ꯋꯥꯐꯝ ꯑꯃ ꯑꯣꯏꯔꯒꯁꯨ, ꯑꯩꯈꯣꯏꯅ ꯉꯁꯤ ꯑꯩꯈꯣꯏꯒꯤ ꯂꯝꯗꯝꯁꯤꯗꯩꯁꯤꯗ ꯃꯍꯩ ꯃꯁꯤꯡ ꯇꯝꯕꯒꯤ ꯐꯤꯕꯝꯁꯤ ꯀꯔꯝꯕ ꯐꯤꯕꯝꯗ ꯂꯩꯔꯤꯕꯒꯦ ꯍꯥꯏꯕꯁꯦ ꯑꯩꯈꯣꯏ ꯄꯨꯝꯅꯃꯛꯅ ꯅꯩꯅꯕ ꯃꯇꯝꯗ ꯃꯁꯤ ꯑꯩꯈꯣꯏꯒꯤ ꯌꯥꯝꯅ ꯂꯥꯏꯕꯛ ꯊꯤꯅꯤꯡꯉꯥꯏ ꯍꯥꯏꯕꯗꯣ ꯑꯩꯈꯣꯏ ꯑꯣꯏꯔꯤ꯫ ꯃꯥꯂꯦꯝꯒꯤ ꯑꯣꯏꯅ ꯏꯪ 2030 ꯐꯥꯎꯕꯒꯤ ꯃꯅꯨꯡꯗ ꯐꯪꯒꯅꯤ ꯍꯥꯏꯗꯅ ꯌꯨꯅꯥꯏꯇꯦꯗ ꯅꯦꯁꯟꯁ ꯗꯤꯕꯂꯞꯃꯦꯟ ꯄ꯭ꯔꯣꯒ꯭ꯔꯥꯝꯅ ꯁꯦꯠ ꯇꯧꯈꯤꯕꯗꯨꯒꯤ ꯆꯥꯟꯅꯅ ꯃꯅꯤꯄꯨꯔꯒꯤꯁꯨ ꯑꯩꯈꯣꯏꯒꯤ ꯄ꯭ꯂꯥꯅꯤꯡ ꯗꯤꯄꯥꯔꯠꯃꯦꯟꯅ ꯃꯁꯤ ꯑꯩꯈꯣꯏꯒꯤ ꯅꯣꯗꯦꯜ ꯑꯦꯖꯦꯟꯁꯤ ꯑꯣꯏꯔꯦ ꯍꯥꯏꯔꯒ, ꯅꯣꯗꯦꯜ ꯗꯤꯄꯥꯔꯠꯃꯦꯟ ꯑꯣꯏꯔꯦ ꯍꯥꯏꯔꯒ, ꯑꯩꯈꯣꯏꯒꯤ ꯏꯪ 2030 ꯐꯥꯎꯕꯗ ꯃꯅꯤꯄꯨꯔꯒꯤ ꯑꯣꯏꯅ ꯐꯪꯒꯗꯕ ꯚꯤꯖꯟ 2030ꯁꯦ ꯏꯪ 2019ꯒꯤ ꯅꯕꯦꯝꯕꯔꯒꯤ ꯇꯥꯡ 15ꯗ ꯃꯅꯤꯄꯨꯔꯒꯤ ꯑꯣꯅꯔꯦꯕꯜ ꯆꯤꯐ ꯃꯤꯅꯤꯁꯇꯔꯅ ꯃꯁꯤ ꯑꯩꯈꯣꯏꯅ ꯔꯤꯂꯤꯁ ꯇꯧꯕꯤꯈꯤ꯫ ꯍꯥꯏꯔꯤꯕ ꯔꯤꯂꯤꯁ ꯇꯧꯈꯤꯕ ꯃꯗꯨꯒꯤ ꯚꯤꯖꯟ 2030ꯁꯤꯗꯩꯁꯤꯗ ꯃꯅꯤꯄꯨꯔꯒꯤ ꯏꯖꯨꯀꯦꯁꯟꯒꯤ ꯂꯝꯗ ꯏꯪ 2020 ꯐꯥꯎꯕꯗ ꯃꯅꯤꯄꯨꯔꯗ ꯐꯪꯒꯅꯤ ꯍꯥꯏꯗꯅ ꯃꯌꯦꯛ ꯁꯦꯡꯅ ꯄꯟꯈꯤꯕ ꯋꯥꯐꯝ ꯀꯌꯥ ꯑꯃ ꯉꯁꯤ ꯑꯩꯈꯣꯏꯅ ꯊꯕꯛ ꯄꯥꯏꯈꯠꯄ ꯎꯗ꯭ꯔꯤ꯫ ꯏꯪ 2020 ꯐꯥꯎꯕꯒꯤ ꯃꯅꯨꯡꯗ ꯃꯅꯤꯄꯨꯔꯗ ꯑꯩꯈꯣꯏꯒꯤ ꯇꯤꯆꯔ ꯏꯖꯨꯀꯦꯁꯟꯒꯤ ꯃꯣꯅꯤꯇꯔ ꯇꯧꯅꯕ ꯕꯣꯔꯗ ꯁꯦꯝꯃꯒ ꯃꯅꯤꯄꯨꯔꯗ ꯂꯩꯔꯤꯕ ꯑꯣꯖꯥꯁꯤꯡꯒꯤ ꯀ꯭ꯋꯥꯂꯤꯇꯤ ꯑꯦꯁꯦꯁ ꯇꯧꯒꯅꯤ ꯍꯥꯏꯕꯁꯦ ꯃꯅꯤꯄꯨꯔꯒꯤ ꯚꯤꯖꯟ 2030ꯗ ꯑꯩꯈꯣꯏ ꯌꯥꯎꯔꯒ ꯂꯩꯔꯦ꯫ ꯃꯁꯤ ꯉꯁꯤ ꯐꯥꯎꯕꯗ ꯑꯩꯈꯣꯏꯗ ꯃꯁꯤ ꯊꯕꯛ ꯑꯣꯏꯅ ꯎꯗ꯭ꯔꯤ꯫ ꯏꯪ 2020 ꯐꯥꯎꯕꯗ, ꯏꯪ 2020 ꯍꯥꯏꯕꯁꯦ ꯂꯣꯏꯈ꯭ꯔꯕꯅꯤ, ꯃꯁꯤ ꯐꯥꯎꯕꯗ ꯃꯅꯤꯄꯨꯔꯒꯤ ꯁ꯭ꯀꯨꯜ ꯏꯖꯨꯀꯦꯁꯟ ꯗꯤꯄꯥꯔꯠꯃꯦꯟꯇ ꯚꯣꯀꯦꯁꯅꯦꯜ ꯁꯦꯜ ꯀꯧꯕ ꯁꯦꯜ ꯑꯃ ꯂꯤꯡꯈꯠꯂꯦ ꯍꯥꯏꯔꯒ ꯃꯅꯤꯄꯨꯔꯗ ꯂꯩꯔꯤꯕ ꯅꯍꯥꯁꯤꯡ ꯃꯍꯩ ꯃꯁꯤꯡ ꯇꯝꯃꯛꯄ ꯃꯇꯝꯗ ꯑꯩꯈꯣꯏꯒꯤ ꯁ꯭ꯀꯨꯜ ꯏꯖꯨꯀꯦꯁꯟꯗ ꯇꯝꯃꯛꯀꯗꯧꯔꯤꯕ ꯑꯩꯈꯣꯏꯒꯤ ꯃꯍꯩꯔꯣꯏꯁꯤꯡꯗ ꯃꯁꯤ ꯑꯩꯈꯣꯏꯒꯤ ꯚꯣꯀꯦꯁꯅꯦꯜ ꯏꯖꯨꯀꯦꯁꯟꯒꯤ ꯑꯩꯈꯣꯏ ꯃꯍꯩ ꯃꯁꯤꯡ ꯇꯝꯕ ꯂꯣꯏꯔꯦ ꯍꯥꯏꯔꯒ ꯑꯩꯈꯣꯏꯒꯤ ꯀꯔꯤ ꯀꯔꯝꯕ ꯑꯩꯈꯣꯏꯅ ꯁꯤꯟꯐꯝ ꯄꯥꯏꯒꯅꯤ, ꯑꯩꯈꯣꯏ ꯀꯃꯥꯏꯅ ꯇꯧꯗꯅ ꯑꯩꯈꯣꯏ ꯍꯤꯡꯒꯗꯒꯦ ꯍꯥꯏꯕꯁꯤꯒꯤ ꯁ꯭ꯀꯤꯜꯁꯦ ꯇꯝꯅꯅꯕꯒꯤ ꯃꯁꯤ ꯑꯩꯈꯣꯏꯅ ꯇꯧꯒꯗꯕꯅꯤ ꯍꯥꯏꯕꯁꯦ ꯑꯩꯈꯣꯏꯒꯤ ꯃꯅꯤꯄꯨꯔꯒꯤ ꯚꯤꯖꯟ 2030ꯗ ꯌꯥꯝꯅ ꯃꯌꯦꯛ ꯁꯦꯡꯅ ꯄꯟꯗꯨꯅ ꯂꯩꯔꯕꯁꯨ ꯑꯩꯈꯣꯏ ꯉꯁꯤ ꯐꯥꯎꯕ ꯃꯁꯤ ꯑꯩꯈꯣꯏꯅ ꯊꯕꯛꯇ ꯑꯣꯟꯊꯣꯛꯄ ꯂꯥꯏꯔꯗꯅ ꯃꯁꯤ ꯊꯕꯛꯇ ꯄꯥꯏꯈꯠꯄꯒꯤ ꯃꯃꯤ ꯑꯩꯈꯣꯏ ꯍꯧꯖꯤꯛ ꯐꯥꯎꯕ ꯑꯩꯈꯣꯏꯅ ꯇꯥꯗꯨꯅ ꯇꯥꯗ꯭ꯔꯤ꯫ ꯁꯤꯒꯨꯝꯕ ꯃꯌꯥꯝꯁꯤꯡꯁꯦ ꯑꯩꯈꯣꯏꯅ ꯆꯦꯗ ꯂꯩꯔꯒ ꯊꯕꯛꯇ ꯑꯣꯟꯊꯣꯛꯇꯕ ꯄꯣꯠ ꯃꯌꯥꯝꯁꯤꯡ ꯑꯁꯦ ꯃꯁꯤ ꯌꯦꯡꯕ ꯃꯇꯝꯗ ꯑꯩꯈꯣꯏꯒꯤ ꯃꯅꯤꯄꯨꯔꯒꯤ ꯅꯍꯥꯁꯤꯡꯅ, ꯃꯍꯩꯔꯣꯏꯁꯤꯡꯅ ꯍꯧꯔꯛꯂꯤꯕ ꯑꯩꯈꯣꯏꯒꯤ ꯅꯍꯥꯁꯤꯡꯅ ꯐꯪꯉꯤꯕ ꯃꯈꯜꯒꯤ ꯏꯖꯨꯀꯦꯁꯟꯁꯦ ꯀꯔꯝꯕ ꯃꯈꯜꯒꯤ ꯏꯖꯨꯀꯦꯁꯟꯅꯣ ꯍꯥꯏꯕꯁꯤ ꯑꯩꯈꯣꯏꯗ ꯃꯥꯂꯦꯝꯒꯤ ꯃꯤꯌꯥꯝꯒꯤ ꯃꯁꯤ ꯑꯩꯈꯣꯏꯅ ꯀꯝꯄꯤꯠ ꯇꯧꯕ ꯉꯝꯃꯣꯏꯗꯕ ꯃꯈꯜꯒꯤ ꯏꯖꯨꯀꯦꯁꯟ ꯑꯃꯈꯛꯇ ꯑꯩꯈꯣꯏ ꯂꯩꯔꯤ ꯍꯥꯏꯕꯁꯦ ꯑꯩꯈꯣꯏꯗ ꯐꯥꯎꯖꯕ ꯑꯗꯨꯒꯨꯝꯕ ꯋꯥꯈꯜꯂꯣꯟ ꯑꯃꯈꯛꯅꯤ꯫ ꯑꯗꯨꯅ ꯉꯁꯤ ꯑꯩꯈꯣꯏꯒꯤ ꯏꯖꯨꯀꯦꯁꯟꯗ ꯑꯩꯈꯣꯏꯅ ꯐꯪꯉꯤꯕ ꯃꯍꯩ ꯃꯁꯤꯡ ꯇꯝꯕꯒꯤ ꯐꯤꯕꯝ, ꯑꯩꯈꯣꯏꯗ ꯇꯥꯛꯄꯤ ꯇꯝꯕꯤꯕꯒꯤ ꯃꯁꯤꯒꯤ ꯀꯥꯡꯂꯣꯟꯁꯦ, ꯃꯁꯤ ꯑꯩꯈꯣꯏꯅ ꯍꯣꯡꯗꯣꯛꯄꯒꯤ ꯇꯉꯥꯏ ꯐꯗꯕꯗꯨ ꯑꯩꯈꯣꯏꯗ ꯐꯥꯎꯖꯔꯦ ꯍꯥꯏꯔꯒ ꯉꯁꯤ ꯑꯩꯈꯣꯏꯒꯤ ꯗꯦꯁꯥꯝꯒꯤ 19ꯁꯨꯕ ꯐꯥꯎꯟꯗꯦꯁꯟ ꯗꯦꯒꯤ ꯊꯧꯔꯝꯁꯤ Pedagogical Shift in Quality Education ꯍꯥꯏꯕꯁꯤꯗꯩꯁꯤꯗ ꯑꯩꯈꯣꯏꯅ ꯃꯁꯤ ꯑꯩꯈꯣꯏ ꯄꯥꯡꯊꯣꯛꯆꯔꯤꯕꯅꯤ꯫ ꯂꯥꯛꯀꯗꯧꯔꯤꯕ ꯆꯍꯤ ꯈꯔꯁꯤꯗꯩꯁꯤꯗ ꯑꯩꯈꯣꯏꯅ ꯆꯠꯂꯤꯕ ꯆꯍꯤ ꯏꯪ 2021ꯁꯤꯗꯩꯁꯤꯗ ꯑꯩꯈꯣꯏꯅ ꯗꯦꯁꯥꯝꯅ ꯈꯨꯠ ꯊꯥꯖꯒꯗꯕ ꯑꯩꯈꯣꯏꯒꯤ ꯑꯦꯔꯤꯌꯥꯁꯤ ꯇꯣꯉꯥꯟ ꯇꯣꯉꯥꯟꯕ ꯑꯩꯈꯣꯏꯒꯤ ꯂꯝꯁꯤꯡꯗ ꯑꯩꯈꯣꯏꯅ ꯃꯤꯠꯌꯦꯡ ꯆꯪꯅꯅꯕꯒꯤ ꯑꯩꯈꯣꯏ ꯁꯦꯝ ꯁꯥꯕ, ꯃꯁꯤ ꯑꯩꯈꯣꯏꯅ ꯁꯦꯝ ꯁꯥꯔꯒ ꯂꯩꯔꯤ꯫ ꯍꯧꯖꯤꯛ ꯍꯧꯖꯤꯛ ꯑꯩꯈꯣꯏꯒꯤ ꯃꯅꯤꯄꯨꯔꯗ ꯂꯩꯔꯤꯕ ꯄ꯭ꯔꯤ ꯄ꯭ꯔꯥꯏꯃꯥꯔꯤꯒꯤ ꯁꯦꯛꯁꯟꯗ ꯂꯩꯕ, ꯍꯥꯏꯕꯗꯤ ꯑꯉꯥꯡ ꯆꯍꯤ 3ꯗꯒꯤꯅ ꯅꯠꯇ꯭ꯔꯒꯅ ꯑꯉꯥꯡ ꯄꯣꯛꯂꯛꯄꯗꯒꯤꯅ ꯆꯍꯤ 6 ꯐꯥꯎꯕꯒꯤ ꯃꯔꯛꯇ ꯂꯩꯔꯤꯕ ꯃꯍꯩꯔꯣꯏꯁꯤꯡꯁꯤꯒꯤ ꯇꯥꯛꯄꯤ ꯇꯝꯕꯤꯒꯗꯧꯔꯤꯕ ꯃꯁꯤꯒꯤ ꯍꯧꯖꯤꯛ ꯍꯧꯖꯤꯛ ꯁꯦꯛꯁꯟ ꯍꯥꯏꯕ ꯇꯥꯏ, ꯑꯩꯈꯣꯏꯅ ꯄ꯭ꯔꯤ ꯄ꯭ꯔꯥꯏꯃꯥꯔꯤ ꯁꯦꯛꯁꯟ ꯍꯥꯏꯗꯅ ꯑꯩꯈꯣꯏꯅ ꯈꯪꯅꯔꯤꯕ, ꯑꯩꯈꯣꯏꯅ ECCE ꯍꯥꯏꯗꯅꯁꯨ ꯈꯪꯅꯔꯤꯕ ꯍꯥꯏꯔꯤꯕꯁꯤꯒꯤ ꯀꯩꯅꯣꯁꯤ, ꯑꯩꯈꯣꯏꯒꯤ ꯄꯥꯔꯠꯁꯤ ꯑꯩꯈꯣꯏꯒꯤ ꯃꯅꯤꯄꯨꯔꯗ ꯀꯅꯥꯅ ꯃꯁꯤ ꯀꯟꯇ꯭ꯔꯣꯜ ꯇꯧꯔꯤꯕꯅꯣ, ꯀꯅꯥꯅ ꯃꯁꯤ ꯌꯦꯡꯁꯤꯜꯂꯤꯕꯅꯣ ꯍꯥꯏꯕꯁꯤ ꯃꯐꯝ ꯃꯔꯥꯡ ꯈꯪꯗꯕ ꯐꯤꯕꯝ ꯑꯃꯈꯛꯇ ꯃꯁꯤ ꯑꯩꯈꯣꯏ ꯂꯩꯔꯤꯕꯅꯤ꯫ ꯃꯅꯤꯄꯨꯔꯒꯤ ꯀꯥꯆꯤꯟ ꯀꯣꯌꯥ ꯁꯤꯟꯕ ꯊꯨꯡꯅ ꯑꯩꯈꯣꯏꯒꯤ ꯖꯒꯥ ꯖꯒꯥꯁꯤꯡꯗ ꯂꯤꯡꯈꯠꯂꯛꯂꯤꯕ ꯀꯤꯗꯁ ꯗꯦ ꯀꯦꯌꯔ ꯁꯦꯟꯇꯔ ꯍꯥꯏꯗꯅ ꯂꯩꯔꯤꯕ, ꯃꯁꯤꯗ ꯑꯉꯥꯡ ꯃꯆꯥ ꯃꯆꯥ ꯃꯌꯥꯝ ꯑꯃ ꯁꯦꯟꯅꯕꯒꯤ ꯂꯩꯔꯤꯕ, ꯀ꯭ꯂꯥꯁ ꯅꯔꯁꯔꯤ ꯍꯥꯏꯗꯅ ꯂꯩꯔꯤꯕ, ꯄ꯭ꯔꯤ ꯅꯔꯁꯔꯤ ꯍꯥꯏꯗꯅ ꯂꯩꯔꯤꯕ, ꯀ꯭ꯂꯥꯁ KG ꯍꯥꯏꯗꯅ ꯂꯩꯔꯤꯕ, KG 1ꯗꯅ KG 2ꯗꯅ ꯂꯩꯔꯤꯕ ꯁꯤꯒꯨꯝꯕ ꯃꯌꯥꯝꯁꯤꯡꯁꯦ, ꯃꯁꯤ ꯀꯅꯥꯕꯨ ꯀꯟꯇ꯭ꯔꯣꯜ ꯇꯧꯕꯤꯗꯅ, ꯃꯁꯤ ꯃꯁꯥ ꯃꯁꯥꯒꯤ ꯏꯟꯁꯇꯤꯇ꯭ꯌꯨꯁꯟ ꯏꯟꯁꯇꯤꯇ꯭ꯌꯨꯁꯟꯗ ꯂꯤꯡꯈꯠꯂꯤꯕ ꯀꯥꯡꯕꯨꯁꯤꯡꯗꯨꯅ ꯇꯧꯅꯤꯡ ꯇꯧꯅꯤꯡꯕ ꯃꯑꯣꯡꯗ ꯇꯧꯔꯒ ꯍꯥꯏꯔꯤꯕ ꯃꯁꯤꯒꯤ ꯄꯥꯔꯠꯁꯦ ꯑꯩꯈꯣꯏ ꯃꯁꯤ ꯑꯩꯈꯣꯏ ꯂꯪꯊꯣꯛꯑꯒ ꯊꯝꯕꯗꯧꯅ ꯃꯁꯤ ꯑꯩꯈꯣꯏ ꯇꯧꯔꯤ꯫ ꯍꯥꯏꯔꯤꯕ ꯄꯣꯠꯁꯤ ꯑꯩꯈꯣꯏꯅ ꯂꯥꯛꯀꯗꯧꯔꯤꯕ ꯆꯍꯤꯁꯤꯗꯩꯁꯤꯗ ꯑꯩꯈꯣꯏꯅ ꯃꯅꯤꯄꯨꯔ ꯒꯣꯔꯃꯦꯟꯇ ꯃꯁꯤ ꯑꯩꯈꯣꯏꯅ ꯑꯀꯟꯕ ꯄ꯭ꯔꯦꯁꯔ ꯇꯧꯔꯒ ꯍꯥꯏꯔꯤꯕ ꯃꯁꯤꯒꯤ ꯑꯩꯈꯣꯏꯅ ꯀꯃꯟ ꯁꯤꯂꯦꯕꯁ, ꯃꯁꯤ ꯑꯩꯈꯣꯏꯅ ꯇꯥꯛꯄꯤ ꯇꯝꯕꯤꯕꯒꯤ ꯀꯃꯟ ꯑꯣꯏꯕ ꯃꯁꯤꯒꯤ ꯑꯩꯈꯣꯏꯒꯤ ꯀꯥꯡꯂꯣꯟ ꯑꯃ ꯃꯁꯤ ꯑꯩꯈꯣꯏ ꯁꯦꯝꯃꯦ ꯍꯥꯏꯔꯒ ꯃꯁꯤꯒꯤ ꯍꯨꯟꯗꯣꯛꯄꯤꯔꯕ ꯁꯦꯛꯁꯟ ꯑꯃ ꯑꯣꯏꯅ, ꯍꯨꯟꯗꯣꯛꯄꯤꯔꯕ ꯄꯥꯔꯠ ꯑꯃ ꯑꯣꯏꯅ, ꯁꯔꯨꯛ ꯑꯃ ꯑꯣꯏꯅ ꯂꯩꯔꯤꯕ ꯃꯁꯤꯒꯤ ꯈ꯭ꯋꯥꯏꯗꯒꯤ ꯃꯔꯨꯑꯣꯏꯔꯤꯕ ꯑꯉꯥꯡ ꯑꯃ ꯍꯧꯒꯠꯂꯛꯄꯗꯒꯤꯅ ꯃꯥꯒꯤ ꯃꯍꯩ ꯃꯁꯤꯡ ꯇꯝꯕꯒꯤ ꯑꯍꯥꯟꯕ ꯈꯣꯡꯊꯥꯡ ꯑꯣꯏꯕꯒꯤ ꯃꯁꯤꯒꯤ ꯁꯔꯨꯛꯁꯦ, ꯃꯁꯤ ꯑꯩꯈꯣꯏꯅ ꯍꯨꯟꯇꯣꯛꯑꯒ ꯊꯝꯕꯁꯦ, ꯃꯁꯤꯒꯤ ꯅꯨꯡꯉꯥꯏꯇꯕꯁꯦ, ꯃꯁꯤ ꯑꯩꯈꯣꯏ ꯗꯦꯁꯥꯝꯗ ꯃꯁꯤ ꯑꯩꯈꯣꯏ ꯐꯥꯎꯖꯩ꯫ ꯃꯁꯤꯗꯒꯤ ꯈꯤꯇꯪ ꯀꯥꯈꯠꯂꯒ ꯑꯩꯈꯣꯏꯅ ꯁ꯭ꯀꯨꯜ ꯏꯖꯨꯀꯦꯁꯟꯒꯤ ꯁꯦꯛꯁꯟꯗ ꯀ꯭ꯂꯥꯁ 1ꯗꯒꯤꯅ ꯀ꯭ꯂꯥꯁ 10, 12 ꯐꯥꯎꯕꯒꯤ ꯇꯝꯕꯤꯕꯒꯤ ꯃꯁꯤꯗ ꯑꯩꯈꯣꯏꯅ ꯂꯩꯕꯁꯤꯗꯩꯁꯤꯗ ꯀꯔꯤ ꯁ꯭ꯀꯨꯜꯁꯤꯡꯁꯤ ꯁꯦꯒꯥꯏꯔꯕ ꯁ꯭ꯀꯨꯜ, ꯁꯥꯏꯟꯁꯀꯤ ꯑꯣꯖꯥꯅ ꯏꯪꯂꯤꯁ ꯇꯥꯛꯄꯤꯕ ꯁ꯭ꯀꯨꯜ, ꯏꯪꯂꯤꯁꯀꯤ ꯑꯣꯖꯥ ꯂꯩꯇꯅ ꯑꯇꯣꯞꯄ ꯁꯕꯖꯦꯛ ꯑꯃ ꯇꯥꯛꯄꯅ, ꯍꯥꯏꯗꯤ ꯃꯥꯒꯤ ꯃꯥꯒꯤ ꯁꯕꯖꯦꯛꯇꯨꯒꯤ ꯇꯥꯛꯐꯝ ꯊꯣꯛꯄ ꯑꯣꯖꯥꯁꯤꯡꯁꯤ ꯂꯩꯇꯅ ꯌꯥꯅ ꯌꯥꯅꯅꯕ ꯃꯦꯅꯦꯖ ꯇꯧꯔꯒ ꯂꯩꯔꯤꯕ ꯁ꯭ꯀꯨꯜ, ꯁꯥꯇ꯭ꯔ 300 ꯂꯩꯕ ꯁ꯭ꯀꯨꯜꯗ ꯑꯣꯖꯥ ꯇꯔꯦꯠ ꯂꯩꯕ, ꯁꯥꯇ꯭ꯔ 13 ꯂꯩꯕ ꯁ꯭ꯀꯨꯜꯗ ꯑꯣꯖꯥ 20 ꯂꯩꯕ, ꯁꯤꯒꯨꯝꯕ ꯃꯑꯣꯡ ꯃꯔꯤꯜ ꯇꯥꯗꯅ ꯂꯩꯔꯤꯕ ꯁꯤꯒꯨꯝꯕ ꯃꯌꯥꯝꯁꯤꯡꯁꯦ, ꯃꯁꯤꯒꯤꯗꯃꯛꯇ ꯑꯩꯈꯣꯏꯅ ꯃꯅꯤꯄꯨꯔ ꯒꯣꯔꯃꯦꯟꯅ ꯍꯧꯖꯤꯛ ꯍꯧꯖꯤꯛ ꯄꯥꯜꯂꯤꯕ ꯒꯣꯔꯃꯦꯟꯁꯤꯅ ꯑꯍꯥꯟꯕ ꯍꯧꯔꯛꯄ ꯃꯇꯝꯗ ꯆꯤꯡꯗ ꯆꯠꯂꯨ, ꯈꯨꯡꯒꯪꯗ ꯆꯠꯂꯨꯗꯅ ꯑꯁꯤꯒꯨꯝꯕ ꯂꯥꯎꯔꯤꯕ ꯈꯣꯜꯂꯥꯎ ꯃꯌꯥꯝ ꯑꯁꯤꯒꯨꯝꯕ ꯂꯥꯛꯏꯕ, ꯑꯁꯨꯃꯥꯏꯅ ꯇꯧꯗꯅ ꯑꯩꯈꯣꯏ ꯉꯁꯤꯒꯤ ꯊꯧꯔꯝꯁꯤꯒꯤ ꯆꯤꯐ ꯒꯦꯁ ꯑꯣꯐ ꯑꯣꯅꯔꯒꯤ ꯐꯝꯐꯝ ꯂꯥꯡ ꯂꯦꯡꯁꯤꯟꯕꯤꯔꯤꯕ ꯗꯦꯁꯥꯝꯒꯤ ꯍꯥꯟꯅꯒꯤ ꯑꯩꯈꯣꯏꯒꯤ ꯄ꯭ꯔꯁꯤꯗꯦꯟꯁꯨ ꯑꯣꯏꯕꯤꯔꯝꯕꯁꯤꯅ ꯏꯪ 2018ꯗ ꯄꯥꯡꯊꯣꯛꯈꯤꯕ ꯑꯩꯈꯣꯏꯒꯤ ꯗꯦꯁꯥꯝꯒꯤ ꯐꯥꯎꯟꯗꯦꯁꯟ ꯗꯦꯗ ꯒꯣ ꯇꯨ ꯁ꯭ꯀꯨꯜ ꯀꯧꯕ ꯃꯤꯁꯟ ꯑꯃ ꯍꯧꯗꯣꯛꯄꯤꯔꯕꯗꯤ ꯃꯅꯤꯄꯨꯔꯒꯤ ꯏꯖꯨꯀꯦꯁꯟꯒꯤ ꯁꯤꯁꯇꯦꯝꯗ ꯁꯨꯡꯁꯣꯏ ꯁꯣꯏꯗꯅ ꯑꯑꯣꯟꯕ ꯑꯃ ꯄꯨꯔꯛꯄ ꯉꯝꯒꯅꯤ ꯍꯥꯏꯗꯅ ꯃꯇꯝꯗꯨꯒꯤ ꯑꯩꯈꯣꯏꯅ ꯃꯇꯝꯗꯨꯗ ꯑꯩꯈꯣꯏꯒꯤ ꯊꯧꯔꯝꯒꯤ ꯒꯦꯁ ꯑꯣꯐ ꯑꯣꯅꯔ ꯑꯣꯏꯕꯤꯈꯤꯕ, ꯑꯗꯨꯒ ꯉꯁꯤꯒꯤꯁꯨ ꯒꯦꯁ ꯑꯣꯐ ꯑꯣꯅꯔ ꯑꯣꯏꯕꯤꯔꯤꯕ ꯗꯦꯁꯥꯝꯒꯤ ꯑꯩꯈꯣꯏ ꯂꯤꯡꯈꯠꯄꯗꯒꯤ ꯄ꯭ꯔꯁꯤꯗꯦꯟ ꯑꯣꯏꯕꯤꯔꯝꯕ ꯏꯌꯥꯝꯕ ꯔꯣꯃꯦꯁꯅ ꯃꯇꯝꯗ ꯂꯥꯎꯖꯈꯤꯕꯅꯦ꯫ ꯃꯗꯨꯒ ꯍꯥꯏꯔꯞ ꯃꯥꯟꯅꯕ ꯃꯑꯣꯡ ꯑꯃꯗ ꯁ꯭ꯀꯨꯜ ꯐꯒꯠꯍꯟꯁꯤ ꯀꯧꯕ ꯃꯤꯁꯟ ꯑꯃ ꯑꯩꯈꯣꯏꯒꯤ ꯃꯅꯤꯄꯨꯔꯗ ꯂꯥꯛꯇꯅ ꯂꯩꯕ ꯇꯥꯔꯒꯁꯨ, ꯍꯥꯏꯔꯤꯕ ꯁ꯭ꯀꯨꯜꯁꯤꯗ ꯁ꯭ꯀꯨꯜ ꯕꯤꯜꯗꯤꯡ ꯁꯥꯒꯠꯄ, ꯑꯗꯨꯒ ꯑꯣꯖꯥ ꯂꯧꯕ, ꯑꯣꯖꯥ ꯍꯥꯞꯄ, ꯍꯥꯏꯔꯤꯕ ꯐꯤꯕꯝꯁꯤꯗꯩꯁꯤꯗ ꯍꯦꯟꯅ ꯏꯝꯐꯦꯁꯤꯁ ꯄꯤꯔꯒ ꯂꯩꯔꯒ, ꯂꯩꯔꯤꯕ ꯑꯣꯖꯥꯁꯤꯡꯁꯤꯒꯤ ꯀ꯭ꯋꯥꯂꯤꯇꯤ, ꯂꯩꯔꯤꯕ ꯑꯣꯖꯥꯁꯤꯡꯁꯤꯒꯤ ꯃꯈꯣꯏꯕꯨ ꯑꯅꯧ ꯑꯅꯧꯕ ꯂꯥꯛꯏꯕ ꯃꯁꯤꯒꯤ ꯇꯦꯛꯅꯣꯂꯣꯖꯤ ꯃꯌꯥꯝꯁꯤꯕꯨ ꯃꯈꯣꯏꯗ ꯍꯦꯟꯒꯠꯍꯟꯕꯒꯤ, ꯃꯈꯣꯏꯗ ꯐꯍꯟꯕꯒꯤ ꯃꯗꯨꯒꯤ ꯄꯥꯔꯠꯇꯨꯃꯗꯤ ꯈꯔ ꯅꯥꯊꯩꯔꯒ ꯂꯩꯕ꯭ꯔꯥ ꯍꯥꯏꯗꯅ ꯑꯩꯈꯣꯏꯅ ꯗꯦꯁꯥꯝꯗ ꯐꯥꯎꯖꯕ ꯂꯩ꯫ ꯃꯁꯤꯗꯒꯤ ꯑꯃꯨꯛ ꯈꯔ ꯀꯥꯈꯠꯂꯦ ꯍꯥꯏꯔꯒ, ꯃꯁꯤꯒꯤ ꯁꯦꯛꯁꯟꯁꯤꯗꯁꯨ ꯑꯩꯈꯣꯏꯒꯤ ꯁ꯭ꯀꯨꯜꯁꯤꯡꯁꯤꯗ ꯑꯣꯖꯥ ꯑꯣꯏꯕꯁꯤꯡ ꯂꯩꯔꯒ ꯁ꯭ꯀꯨꯜꯁꯤꯒꯤ ꯑꯩꯈꯣꯏ ꯁꯄꯣꯔꯇꯤꯡ ꯁ꯭ꯇꯥꯐ ꯍꯥꯏꯖꯕ ꯇꯥꯏ, ꯑꯩꯈꯣꯏꯒꯤ ꯅꯟ ꯇꯤꯆꯤꯡ ꯁ꯭ꯇꯥꯐꯁꯤꯡꯁꯦ ꯑꯃꯐꯥꯎ ꯂꯩꯇꯗꯅ, ꯁ꯭ꯀꯨꯜꯒꯤ ꯑꯣꯖꯥꯅ ꯍꯦꯗ ꯃꯥꯁꯇꯔ, ꯍꯦꯗ ꯃꯤꯁꯇ꯭ꯔꯦꯁ ꯀꯝ ꯒ꯭ꯔꯦꯖꯨꯋꯦꯠ, ꯇꯤꯆꯔ ꯀꯝ ꯆꯧꯀꯤꯗꯥꯔ ꯀꯝ ꯄꯤꯌꯣꯟ ꯀꯝ, ꯃꯁꯤꯒꯤ ꯄꯤꯌꯣꯟꯒꯤ ꯊꯕꯛꯁꯨ ꯑꯣꯖꯥ ꯍꯦꯗ ꯃꯥꯁꯇꯔꯅ ꯇꯧꯕ, ꯍꯦꯗ ꯃꯤꯁꯇ꯭ꯔꯦꯁꯅ ꯇꯧꯕ, ꯇꯥꯛꯄꯤ ꯇꯝꯕꯤꯕꯁꯨ ꯑꯗꯨꯝ ꯇꯧꯕ, ꯍꯦꯗ ꯃꯥꯁꯇꯔ ꯍꯦꯗ ꯃꯤꯁꯇ꯭ꯔꯦꯁꯀꯤ ꯊꯕꯛꯁꯨ ꯑꯗꯨꯝ ꯇꯧꯕ꯫ ꯃꯤ ꯑꯃꯅ, ꯃꯤ ꯃꯌꯥꯝ ꯑꯃꯅ ꯂꯧꯒꯗꯕ ꯔꯣꯜꯁꯦ ꯂꯧꯔꯒ, ꯂꯧꯔꯒ, ꯂꯧꯔꯒ ꯐꯤꯕꯝꯁꯦ ꯂꯩꯔꯛꯄꯁꯦ ꯆꯍꯤꯁꯦ ꯑꯩꯈꯣꯏ ꯃꯁꯤꯡ ꯌꯥꯝꯃꯛꯑꯕꯅꯦ꯫ ꯁꯤꯒꯨꯝꯕ ꯐꯤꯕꯝꯁꯤꯗꯩꯁꯤꯗ ꯑꯩꯈꯣꯏꯒꯤ ꯃꯅꯤꯄꯨꯔꯒꯤ ꯂꯩꯔꯤꯕ ꯑꯩꯈꯣꯏꯒꯤ ꯏꯖꯨꯀꯦꯁꯟꯒꯤ ꯐꯤꯕꯝꯁꯤ ꯀꯔꯝꯕ ꯐꯤꯕꯝ ꯑꯃꯈꯛꯇ, ꯀꯔꯝꯕ ꯃꯥꯏꯑꯣꯟ ꯑꯃꯈꯛꯇ ꯃꯁꯤ ꯑꯩꯈꯣꯏꯅ ꯂꯥꯛꯀꯗꯕ ꯆꯍꯤ ꯈꯔꯁꯤꯗ ꯂꯥꯛꯀꯗꯒꯦ ꯍꯥꯏꯕꯁꯤ ꯑꯩꯈꯣꯏꯅ ꯇꯝꯕ ꯉꯝꯗꯕ ꯐꯤꯕꯝ ꯑꯃꯈꯛꯇ ꯂꯩꯔꯒ ꯑꯩꯈꯣꯏꯒꯤ ꯅꯍꯥꯁꯤꯡꯒꯤ, ꯑꯩꯈꯣꯏꯒꯤ ꯃꯅꯤꯄꯨꯔꯁꯤꯒꯤ ꯌꯥꯝꯅ ꯃꯇꯤꯡ ꯊꯣꯛꯄ ꯑꯗꯨꯒꯨꯝꯕ ꯁꯤꯇꯤꯖꯟ ꯑꯃ ꯄꯣꯔꯛꯄꯒꯤ ꯑꯩꯈꯣꯏꯒꯤ ꯑꯣꯏꯊꯣꯛꯄꯁꯤ ꯋꯥꯒꯗ꯭ꯔꯥ ꯍꯥꯏꯕꯒꯤ ꯆꯤꯡꯅꯕꯁꯤ ꯑꯩꯈꯣꯏꯗ ꯐꯥꯎꯖꯕꯁꯤ ꯉꯁꯤꯁꯨ ꯃꯁꯤꯒꯤ ꯑꯩꯈꯣꯏꯅ ꯐꯥꯎꯖꯕ, ꯃꯗꯨꯒꯤꯗꯃꯛꯇ ꯑꯩꯈꯣꯏꯅ ꯍꯣꯠꯅꯕ, ꯃꯗꯨꯒꯤꯗꯃꯛꯇ ꯃꯇꯤꯛ ꯆꯥꯕ, ꯃꯔꯝ ꯆꯥꯕ ꯐꯣꯔꯝꯗ, ꯃꯔꯝ ꯆꯥꯕ ꯗꯤꯄꯥꯔꯠꯃꯦꯟꯗ, ꯃꯔꯝ ꯆꯥꯕ ꯑꯩꯈꯣꯏ ꯑꯣꯊꯣꯔꯤꯇꯤꯗ ꯃꯗꯨꯒꯤ ꯇꯛꯁꯟꯅꯕꯒꯤ, ꯃꯗꯨꯒꯤ ꯍꯥꯏꯕꯒꯤ, ꯍꯥꯏꯔꯤꯕ ꯋꯥꯠꯂꯤꯕ ꯄꯣꯠ ꯃꯌꯥꯝ, ꯁꯣꯏꯔꯤꯕ ꯃꯌꯥꯝꯁꯤꯒ ꯆꯨꯝꯊꯣꯛꯄꯤꯅꯅꯕꯒꯤ ꯃꯗꯨꯒꯤ ꯐꯤꯕꯝꯁꯦ ꯑꯩꯈꯣꯏꯗ ꯂꯩꯔꯤ꯫ ꯃꯅꯤꯄꯨꯔꯒꯤ ꯍꯥꯌꯔ ꯑꯦꯖꯨꯀꯦꯁꯟꯒꯤ ꯂꯝꯗ ꯂꯥꯛꯆꯕ ꯃꯇꯝꯗ, ꯃꯅꯤꯄꯨꯔꯗ ꯂꯩꯕ ꯀꯣꯂꯦꯖ 39 ꯂꯩꯕꯒꯤ ꯃꯅꯨꯡꯗ, ꯉꯁꯥꯏ ꯀꯃꯤꯁꯅꯔꯅ ꯍꯥꯏꯕꯤꯔꯝꯕꯗꯨꯅꯤ, ꯀꯣꯂꯦꯖ 17ꯇꯒꯤ ꯍꯦꯟꯅ ꯔꯤꯒꯨꯂꯔ ꯄ꯭ꯔꯤꯟꯁꯤꯄꯥꯜ ꯂꯩꯇ꯭ꯔꯤ꯫ ꯇꯪꯈꯥꯏ ꯑꯃ ꯍꯦꯟꯅ ꯔꯤꯒꯨꯂꯔ ꯄ꯭ꯔꯤꯟꯁꯤꯄꯥꯜ ꯂꯩꯇ꯭ꯔꯤ꯫ ꯔꯤꯒꯨꯂꯔ ꯄ꯭ꯔꯤꯟꯁꯤꯄꯥꯜ ꯍꯥꯞꯄꯤꯌꯨ ꯍꯥꯏꯕ꯫ ꯃꯅꯤꯄꯨꯔꯗ ꯂꯩꯔꯤꯕ ꯌꯨꯅꯤꯚꯔꯁꯤꯇꯤ ꯃꯉꯥ ꯇꯔꯨꯛ ꯂꯩꯕꯁꯤꯒꯤ ꯔꯤꯒꯨꯂꯔ ꯑꯣꯏꯕ ꯚꯥꯏꯁ ꯆꯥꯟꯁꯦꯂꯔ ꯍꯧꯖꯤꯛ ꯑꯃꯠꯇ ꯂꯩꯇꯦ꯫ DM university ꯈꯛꯇꯪꯗꯤ ꯃꯁꯤꯒꯤ ꯑꯦꯗꯚꯔꯇꯥꯏꯁ ꯇꯧꯔꯒ ꯔꯤꯒꯨꯂꯔ ꯚꯥꯏꯁ ꯆꯥꯟꯁꯦꯂꯔ ꯍꯥꯞꯅꯅꯕꯒꯤ, ꯔꯤꯒꯨꯂꯔ ꯔꯦꯖꯤꯁꯇ꯭ꯔꯥꯔ ꯍꯥꯞꯅꯅꯕꯒꯤ ꯄ꯭ꯔꯣꯁꯦꯁꯇ ꯂꯩ꯫ ꯑꯗꯨꯒ ꯂꯦꯝꯍꯧꯔꯤꯕ ꯌꯨꯅꯤꯚꯔꯁꯤꯇꯤ ꯃꯔꯤ ꯑꯃꯗꯤ ꯃꯁꯤꯗ ꯑꯩꯈꯣꯏꯒꯤ ꯔꯤꯒꯨꯂꯔ ꯚꯥꯏꯁ ꯆꯥꯟꯁꯦꯂꯔ ꯂꯩꯇ꯭ꯔꯤꯕꯅꯤ꯫ ꯁꯤꯒꯨꯝꯕ ꯃꯅꯤꯄꯨꯔꯗ ꯇꯝꯃꯤꯕ ꯑꯩꯈꯣꯏꯒꯤ ꯂꯥꯛꯏꯕ ꯏꯟꯐꯣꯔꯃꯦꯁꯟꯒꯤ ꯅꯠꯇ꯭ꯔꯒꯅ ꯑꯩꯈꯣꯏꯒꯤ AIꯒꯤ ꯑꯦꯖꯁꯤꯗ ꯃꯅꯤꯄꯨꯔꯗ ꯔꯣꯕꯣꯇꯤꯛꯁ ꯇꯝꯅꯅꯕ ꯑꯩꯈꯣꯏ ꯃꯐꯝ ꯂꯩꯔꯕ꯭ꯔꯥ? ꯑꯩꯈꯣꯏꯒꯤ ꯌꯥꯝꯅ ꯅꯦꯆꯔꯦꯜ ꯔꯤꯁꯣꯔꯁ ꯌꯥꯝꯅ ꯐꯖꯅ ꯂꯩꯕ, ꯑꯩꯈꯣꯏꯒꯤ ꯃꯅꯥ ꯃꯁꯤꯡ ꯃꯈꯜ ꯃꯈꯥ ꯀꯌꯥꯒꯤ ꯃꯅꯥ ꯃꯁꯤꯡ ꯂꯩꯕ, ꯃꯁꯤꯗ ꯑꯩꯈꯣꯏꯒꯤ ꯕꯥꯏꯑꯣꯗꯥꯏꯚꯔꯁꯤꯇꯤꯒꯤ ꯌꯥꯝꯅ ꯐꯕ ꯃꯐꯝ ꯑꯃ ꯑꯣꯏꯔꯤꯕ ꯑꯩꯈꯣꯏꯒꯤ ꯃꯐꯝꯁꯤꯗ ꯑꯩꯈꯣꯏꯗ ꯐꯪꯖꯔꯤꯕ ꯃꯅꯥ ꯃꯁꯤꯡ ꯃꯌꯥꯝꯁꯤꯡꯁꯤꯗꯒꯤ ꯑꯩꯈꯣꯏꯒꯤ ꯍꯤꯗꯥꯛ ꯂꯥꯡꯊꯛ ꯁꯨꯡꯅꯕꯒꯤ ꯗꯤꯁꯤꯄ꯭ꯂꯤꯟ ꯃꯁꯤꯒꯤ ꯇꯝꯐꯝ ꯑꯩꯈꯣꯏꯒꯤ ꯖꯒꯥ, ꯑꯩꯈꯣꯏꯒꯤ ꯃꯅꯤꯄꯨꯔꯁꯤꯗ ꯂꯩꯔꯕ꯭ꯔꯥ? ꯌꯥꯝꯅ ꯄꯪꯅꯧ ꯅꯧꯕꯁꯨ ꯅꯠꯇ꯭ꯔꯕ, ꯌꯥꯝꯅ ꯑꯩꯈꯣꯏꯒꯤ ꯍꯧꯔꯛꯏꯕ ꯅꯍꯥꯁꯤꯡꯁꯤꯕꯨ ꯀꯔꯝꯕ ꯂꯝꯕꯤꯗ ꯆꯠꯀꯗꯒꯦ, ꯑꯩꯈꯣꯏꯒꯤ ꯀꯔꯝꯍꯥꯏꯅ ꯇꯧꯗꯅ ꯑꯩꯈꯣꯏꯒꯤ ꯅꯍꯥꯁꯤꯡꯁꯤ ꯀꯥꯎꯟꯁꯤꯂꯤꯡ ꯄꯤꯒꯗꯒꯦ ꯍꯥꯏꯕꯁꯤꯒꯤ ꯁꯕꯖꯦꯛꯁꯤꯒꯤ ꯇꯝꯒꯗꯧꯔꯤꯕ, ꯏꯁꯝ ꯁꯝꯅ ꯍꯥꯏꯔꯕꯗ ꯑꯩꯈꯣꯏꯒꯤ ꯅꯍꯥꯁꯤꯡ, ꯑꯩꯈꯣꯏꯒꯤ ꯃꯍꯩꯔꯣꯏꯁꯤꯡ, ꯃꯈꯣꯏꯁꯤꯕꯨ ꯂꯝꯖꯤꯡꯕꯗ ꯈ꯭ꯋꯥꯏꯗꯒꯤ ꯃꯔꯨꯑꯣꯏꯔꯤꯕ ꯊꯧꯗꯥꯡ ꯂꯧꯒꯗꯧꯔꯤꯕ ꯑꯩꯈꯣꯏꯒꯤ ꯁꯥꯏꯀꯣꯂꯣꯖꯤꯁꯁꯤꯡ, ꯑꯟꯗꯔ ꯒ꯭ꯔꯦꯖꯨꯋꯦꯠꯀꯤ ꯂꯦꯚꯦꯜꯗ ꯑꯩꯈꯣꯏꯒꯤ ꯁꯥꯏꯀꯣꯂꯣꯖꯤꯒꯤ ꯁꯕꯖꯦꯛꯁꯦ ꯇꯝꯅꯅꯕ ꯑꯩꯈꯣꯏꯒꯤ ꯃꯅꯤꯄꯨꯔꯗ ꯃꯁꯤ ꯑꯩꯈꯣꯏ ꯊꯧꯔꯥꯡ ꯇꯝꯕ ꯌꯥꯔꯕ꯭ꯔꯥ, ꯇꯝꯕ ꯂꯩꯔꯕ꯭ꯔꯥ? ꯁꯤꯒꯨꯝꯕ ꯃꯥꯂꯦꯝꯒꯤ ꯑꯣꯏꯅ ꯍꯣꯡꯉꯛꯏꯕ ꯑꯑꯣꯟꯕꯁꯤꯒ ꯑꯩꯈꯣꯏꯒ ꯆꯨꯁꯟꯅꯕ ꯉꯝꯗꯕ ꯁꯤꯒꯨꯝꯕ ꯏꯖꯨꯀꯦꯁꯟꯒꯤ ꯃꯑꯣꯡ ꯑꯃꯈꯛꯇ ꯑꯩꯈꯣꯏꯒꯤ ꯅꯍꯥꯁꯤꯡꯁꯤꯅ ꯑꯩꯈꯣꯏꯅ ꯃꯍꯩ ꯃꯁꯤꯡ ꯇꯝꯃꯤꯅꯦ ꯍꯥꯏꯗꯅ ꯇꯧꯗꯨꯅ ꯂꯩꯔꯒ ꯃꯥꯂꯦꯝꯒꯤ ꯆꯥꯎꯈꯠꯄꯒꯤ ꯂꯝꯕꯤꯁꯤꯗ, ꯂꯝꯖꯦꯜꯁꯤꯗ ꯃꯥꯂꯦꯝꯒꯤ ꯃꯤꯌꯥꯝꯁꯤꯒ ꯑꯩꯈꯣꯏꯒ ꯀꯝꯄꯤꯠ ꯇꯧꯕ ꯃꯇꯝꯗ ꯑꯩꯈꯣꯏ ꯃꯁꯤ ꯀꯔꯝꯕ ꯅꯣꯡꯃ ꯅꯣꯡꯃꯒꯤ ꯑꯩꯈꯣꯏ ꯃꯅꯤꯡ ꯍꯜꯂꯛꯄ ꯅꯠꯇꯅ ꯅꯣꯡꯃ ꯅꯣꯡꯃ ꯑꯩꯈꯣꯏꯒꯤ ꯃꯥꯡꯗ ꯆꯥꯎꯁꯤꯜꯂꯛꯀꯅꯤ ꯍꯥꯏꯕꯒꯤ ꯊꯥꯖꯕꯁꯤ ꯑꯩꯈꯣꯏ ꯉꯁꯤꯒꯤ ꯃꯤꯌꯥꯝꯗ, ꯑꯩꯈꯣꯏꯒꯤ ꯅꯍꯥꯁꯤꯡꯗ ꯃꯁꯤ ꯑꯩꯈꯣꯏꯅ ꯂꯩꯔꯛꯇ꯭ꯔꯤꯕ ꯁꯤꯒꯨꯝꯕ ꯃꯌꯥꯝꯁꯤꯡ ꯑꯁꯦ ꯃꯁꯤ ꯑꯩꯈꯣꯏꯅ ꯐꯒꯠꯍꯟꯅꯕꯒꯤꯗꯃꯛꯇ, ꯃꯁꯤ ꯍꯦꯟꯅ ꯑꯆꯨꯝꯕ ꯂꯝꯕꯤ ꯑꯃꯛꯇ ꯑꯩꯈꯣꯏꯗ ꯋꯥꯠꯂꯤꯕ, ꯑꯩꯈꯣꯏꯗ ꯐꯪꯗ꯭ꯔꯤꯕ, ꯑꯩꯈꯣꯏꯗ ꯐꯪꯐꯝ ꯊꯣꯛꯄ ꯑꯩꯈꯣꯏꯒꯤ ꯃꯁꯤꯒꯨꯝꯕ ꯃꯌꯥꯝꯁꯤꯡꯁꯦ ꯃꯁꯤ ꯑꯩꯈꯣꯏ ꯐꯪꯅꯅꯕꯒꯤ ꯑꯗꯨꯒꯨꯝꯕ ꯂꯧꯐꯝ ꯊꯣꯛꯄ ꯃꯗꯨꯒꯤ ꯊꯧꯗꯥꯡ, ꯑꯩꯈꯣꯏꯒꯤ ꯏꯐꯨꯔꯨꯞꯁꯤꯕꯨ ꯀꯟꯖꯅꯕꯒꯤꯗꯃꯛꯇ ꯑꯩꯈꯣꯏꯅ ꯃꯍꯩꯔꯣꯏ ꯑꯃ ꯑꯣꯏꯅ, ꯅꯍꯥ ꯑꯃ ꯑꯣꯏꯅ ꯑꯩꯈꯣꯏꯅ ꯂꯧꯐꯝ ꯊꯣꯛꯄ ꯃꯗꯨꯒꯨꯝꯕ ꯊꯧꯗꯥꯡꯁꯤꯡ ꯃꯁꯤ ꯑꯩꯈꯣꯏ ꯇꯨꯡꯗ ꯂꯥꯛꯀꯗꯕ ꯆꯍꯤꯁꯤꯡꯗ, ꯃꯃꯥꯡꯗꯒꯤ ꯊꯛꯀꯤ ꯆꯍꯤꯁꯤꯡꯗꯒꯤ ꯑꯩꯈꯣꯏꯅ ꯂꯧꯔꯒꯁꯨ ꯂꯥꯛꯄꯤꯔꯤ꯫ ꯑꯩꯈꯣꯏꯒꯤ ꯃꯃꯥꯡꯗ ꯂꯩꯕꯤꯔꯝꯕ ꯑꯩꯈꯣꯏꯒꯤ ꯗꯦꯁꯥꯝꯒꯤ ꯍꯥꯟꯅ ꯂꯩꯕꯤꯔꯝꯕꯁꯤꯡꯁꯨ ꯂꯧꯕꯤꯔꯒ ꯃꯁꯤ ꯂꯥꯛꯄꯤꯔꯤ꯫ ꯍꯧꯖꯤꯛ ꯍꯧꯖꯤꯛꯃꯛꯁꯨ ꯑꯩꯈꯣꯏ ꯂꯧꯖꯔꯤ, ꯇꯨꯡꯗ ꯂꯥꯛꯀꯗꯕ ꯆꯍꯤꯁꯤꯡꯗꯁꯨ ꯃꯁꯤ ꯑꯩꯈꯣꯏ ꯂꯧꯖꯈꯤꯒꯅꯤ꯫ ꯁꯤꯒꯨꯝꯕ ꯊꯧꯗꯥꯡꯁꯤꯡ ꯑꯁꯦ ꯃꯁꯤ ꯑꯩꯈꯣꯏꯅ ꯂꯧꯖꯔꯛꯄ ꯃꯇꯝꯗ ꯑꯩꯈꯣꯏꯗ ꯃꯗꯨꯒꯤ ꯊꯧꯅꯥ, ꯃꯗꯨꯒꯤ ꯄꯥꯡꯒꯜ, ꯃꯗꯨꯒꯤ ꯂꯧꯕ ꯉꯝꯕꯒꯤ ꯑꯗꯨꯒꯨꯝꯕ ꯋꯥꯈꯜ ꯂꯧꯁꯤꯡ, ꯃꯁꯤꯒꯨꯝꯕꯁꯤꯡꯁꯦ ꯑꯩꯈꯣꯏꯒꯤ ꯇꯤꯟꯕꯤꯔꯤꯕ ꯃꯤꯌꯥꯝ, ꯍꯥꯟꯅ ꯗꯦꯁꯥꯝꯒꯤ ꯃꯃꯥꯡꯗ ꯂꯩꯕꯤꯔꯝꯕ ꯃꯌꯥꯝ, ꯃꯁꯤꯒꯨꯝꯕ ꯂꯩꯕꯥꯛ ꯃꯤꯌꯥꯝ, ꯑꯩꯈꯣꯏꯒꯤ ꯑꯈꯪ ꯑꯍꯩ ꯃꯌꯥꯝꯁꯤꯡꯁꯤꯅ ꯃꯁꯤꯒꯤ ꯊꯧꯅꯥ ꯂꯤꯡꯖꯦꯜ, ꯃꯁꯤꯒꯨꯝꯕ ꯋꯥꯈꯜ ꯂꯧꯁꯤꯡ ꯃꯌꯥꯝꯁꯤꯡꯁꯤ ꯑꯩꯈꯣꯏꯒꯤ ꯃꯇꯝ ꯃꯇꯝꯒꯤ ꯑꯣꯏꯅ ꯃꯁꯤ ꯑꯩꯈꯣꯏꯒꯤ ꯃꯁꯤ ꯄꯤꯕꯤꯌꯨ ꯍꯥꯏꯕ ꯋꯥꯐꯝꯁꯤ ꯊꯝꯖꯔꯒ ꯄꯨꯝꯅꯃꯛꯄꯨ ꯈꯨꯔꯨꯝꯖꯔꯤ꯫ ꯊꯥꯒꯠꯆꯔꯤ ꯏꯌꯥꯝꯕ꯫ ꯃꯈꯥ ꯇꯥꯔꯛꯄꯁꯤꯗꯤ ꯑꯩꯈꯣꯏ ꯀ꯭ꯂꯣꯖꯤꯡ ꯁꯣꯡ ꯁꯛꯄꯤꯅꯕꯒꯤꯗꯃꯛꯇ ꯁꯤꯒꯤ ꯚꯣꯂꯟꯇꯤꯌꯔꯁꯤꯡꯗ ꯃꯇꯝ ꯄꯤꯖꯔꯤ꯫ ꯀ꯭ꯂꯣꯖꯤꯡ ꯁꯣꯡ ꯁꯛꯄꯤꯅꯕꯒꯤꯗꯃꯛꯇ ꯁꯤꯒꯤ ꯚꯣꯂꯟꯇꯤꯌꯔꯁꯤꯡꯗ ꯃꯇꯝ ꯄꯤꯖꯔꯤ꯫ ꯌꯥꯅꯤ꯫ ꯃꯍꯩꯅ ꯃꯤꯑꯣꯏꯕꯒꯤ ꯂꯥꯟꯒꯩꯅꯤ, ꯃꯍꯩꯅ ꯃꯤꯑꯣꯏꯕꯒꯤ ꯂꯥꯟꯒꯩꯅꯤ꯫ ꯁꯤꯟꯐꯝ ꯈꯨꯗꯤꯡ ꯂꯥꯏꯔꯤꯛ ꯆꯪꯉꯤ, ꯁꯤꯟꯐꯝ ꯈꯨꯗꯤꯡ ꯂꯥꯏꯔꯤꯛ ꯆꯪꯉꯤ꯫ ꯅꯍꯥ ꯑꯣꯏꯔꯤꯉꯩ ꯇꯝꯁꯤꯟꯒꯅꯤ ꯍꯩ, ꯅꯍꯥ ꯑꯣꯏꯔꯤꯉꯩ ꯇꯝꯁꯤꯟꯒꯅꯤ ꯍꯩ꯫ ꯃꯍꯩꯅ ꯃꯤꯑꯣꯏꯕꯒꯤ ꯂꯥꯟꯒꯩꯅꯤ, ꯃꯍꯩꯅ ꯃꯤꯑꯣꯏꯕꯒꯤ ꯂꯥꯟꯒꯩꯅꯤ꯫ ꯆꯪꯁꯤꯟꯗꯨꯅ ꯃꯍꯩꯒꯤ ꯂꯝꯖꯦꯜ ꯌꯥꯎꯔꯁꯤ꯫ ꯃꯥꯟꯅꯕ ꯐꯨꯔꯨꯞꯁꯤꯡ ꯄꯨꯟꯁꯤꯟꯗꯨꯅ ꯃꯍꯩꯒꯤ ꯂꯝꯖꯦꯜ ꯌꯥꯎꯔꯁꯤ꯫ ꯑꯄꯨꯟꯕꯒꯤ ꯈꯣꯡꯐꯝꯗ ꯂꯦꯞꯂꯤꯅ ꯌꯥꯏꯐꯕꯤꯔꯕ ꯈꯨꯕꯥꯡꯅꯨꯡꯗꯒꯤ ꯅꯥꯟꯊꯣꯛꯇꯨꯅ, ꯅꯥꯟꯊꯣꯛꯇꯨꯅ ꯀꯜꯂꯁꯤ ꯃꯍꯩꯔꯣꯏꯒꯤ ꯄꯨꯟꯁꯤ, ꯀꯜꯂꯁꯤ ꯃꯍꯩꯔꯣꯏꯒꯤ ꯄꯨꯟꯁꯤ꯫ ꯃꯍꯩꯅ ꯃꯤꯑꯣꯏꯕꯒꯤ ꯂꯥꯟꯒꯩꯅꯤ, ꯃꯍꯩꯅ ꯃꯤꯑꯣꯏꯕꯒꯤ ꯂꯥꯟꯒꯩꯅꯤ꯫ ꯂꯩꯈꯣꯝꯗꯒꯤ ꯍꯧꯔꯛꯄ ꯊꯝꯕꯥꯜꯅ ꯑꯃꯣꯠꯄ ꯂꯩꯔꯤꯛ ꯄꯛꯀꯕꯒꯨꯝ, ꯂꯩꯈꯣꯝꯗꯒꯤ ꯍꯧꯔꯛꯄ ꯊꯝꯕꯥꯜꯅ ꯑꯃꯣꯠꯄ ꯂꯩꯔꯤꯛ ꯄꯛꯀꯕꯒꯨꯝ, ꯏꯔꯩꯕꯥꯛ ꯏꯔꯝꯗꯝꯒꯤ ꯅꯥꯠꯀꯤ ꯑꯁꯦꯡꯕ ꯃꯍꯩꯔꯣꯏ ꯑꯣꯏꯍꯟꯗꯨꯅ, ꯑꯣꯏꯍꯟꯗꯨꯅ ꯃꯍꯩꯔꯣꯏꯒꯤ ꯈꯨ ꯑꯩꯈꯣꯏ ꯊꯧꯔꯝꯒꯤ ꯃꯈꯥ ꯆꯠꯊꯖꯔꯛꯄ ꯑꯣꯏꯅ ꯋꯥꯔꯗ ꯑꯣꯐ ꯒ꯭ꯔꯦꯇꯤꯇ꯭ꯌꯨꯠ, ꯊꯥꯒꯠ ꯋꯥꯔꯣꯜ ꯄꯤꯕꯤꯅꯕꯒꯤꯗꯃꯛꯇ ꯍꯧꯖꯤꯛ ꯍꯧꯖꯤꯛ ꯗꯦꯁꯥꯝ ꯃꯌꯥꯏ ꯂꯣꯏꯁꯪꯒꯤ ꯁꯦꯀ꯭ꯔꯦꯇꯔꯤ, ꯑꯦꯖꯨꯀꯦꯁꯟ ꯑꯦꯟ ꯑꯦꯀꯥꯗꯃꯤꯛ ꯑꯦꯐꯤꯌꯔꯁꯀꯤ ꯊꯧ ꯄꯨꯕꯤꯔꯤꯕ ꯏꯌꯥꯝꯕ ꯂꯣꯡꯖꯝ ꯔꯣꯕꯤꯟꯕꯨ ꯋꯥꯔꯗ ꯑꯣꯐ ꯒ꯭ꯔꯦꯇꯤꯇ꯭ꯌꯨꯠ, ꯊꯥꯒꯠ ꯋꯥꯔꯣꯜ ꯄꯤꯕꯤꯅꯕꯒꯤꯗꯃꯛꯇ ꯅꯣꯜꯂꯨꯛꯅ ꯅꯤꯡꯁꯤꯡꯖꯔꯤ꯫ ꯉꯁꯤ ꯄꯥꯡꯊꯣꯛꯆꯔꯤꯕ Democratic Students Alliance of Manipur, ꯗꯦꯁꯥꯝꯒꯤ 19ꯁꯨꯕ ꯃꯄꯣꯛ ꯀꯨꯝꯑꯣꯟ ꯊꯧꯔꯝ ꯑꯁꯤꯒꯤ ꯆꯤꯐ ꯒꯦꯁꯀꯤ ꯐꯝꯐꯝ ꯂꯥꯡꯗ ꯂꯦꯡꯁꯤꯟꯕꯤꯔꯝꯕ ꯑꯩꯈꯣꯏ ꯈ꯭ꯋꯥꯏꯅ ꯏꯀꯥꯏ ꯈꯨꯝꯅꯖꯔꯤꯕ ꯏꯉꯨ ꯁꯣꯔꯣꯈꯥꯏꯕꯝ ꯔꯥꯖꯦꯟ ꯁꯤꯡ, Honourable Minister of Education, Fisheries and CADA, Government of Manipurꯕꯨ ꯑꯍꯥꯟꯕꯃꯛꯇꯗ ꯊꯥꯒꯠꯄ ꯐꯣꯡꯗꯣꯛꯆꯔꯤ꯫ ꯃꯈꯥ ꯇꯥꯔꯛꯄꯗ ꯏꯉꯨ ꯃꯪꯁꯥꯇꯥꯕꯝ ꯍꯔꯦꯀ꯭ꯔꯤꯁꯅ, Commissioner, Higher and Technical Education and SCERT, Government of Manipurꯕꯨ ꯊꯥꯒꯠꯄ ꯐꯣꯡꯗꯣꯛꯆꯔꯤ꯫ ꯃꯈꯥ ꯇꯥꯔꯛꯄꯗ EP RK ꯊꯔꯥꯛꯁꯅꯥ, President, Women Association for Socio Economic Development, ꯋꯥꯁꯗꯦꯞꯄꯨ ꯗꯦꯁꯥꯝꯒꯤ ꯃꯥꯏꯀꯩꯗꯒꯤ ꯍꯥꯏꯅꯤꯡꯉꯥꯏ ꯂꯩꯇꯅ ꯊꯥꯒꯠꯄꯗꯨ ꯐꯣꯡꯗꯣꯛꯆꯔꯤ꯫ ꯃꯈꯥ ꯇꯥꯔꯛꯄꯗ ꯏꯉꯨ ꯂꯣꯡꯖꯝ ꯔꯇꯟ, President, Ethno Heritage Council, ꯍꯦꯔꯤꯀꯣꯟꯕꯨ ꯊꯥꯒꯠꯄ ꯐꯣꯡꯗꯣꯛꯆꯔꯤ꯫ ꯂꯣꯏꯅꯅ ꯃꯈꯥ ꯇꯥꯔꯛꯄꯗ ꯏꯉꯨ ꯂꯥꯏꯁ꯭ꯔꯝ ꯔꯣꯃꯦꯁ, ꯐꯥꯎꯟꯗꯔ ꯄ꯭ꯔꯁꯤꯗꯦꯟ, ꯗꯦꯁꯥꯝꯕꯨꯁꯨ ꯗꯦꯁꯥꯝꯒꯤ ꯃꯥꯏꯀꯩꯗꯒꯤ ꯍꯥꯏꯅꯤꯡꯉꯥꯏ ꯂꯩꯇꯅ ꯊꯥꯒꯠꯄ ꯐꯣꯡꯗꯣꯛꯆꯔꯤ꯫ ꯃꯈꯥ ꯇꯥꯔꯛꯄꯗ ꯏꯉꯨ ꯅꯃꯥꯏꯔꯛꯄꯝ ꯏꯗꯤꯁꯟ, ꯄ꯭ꯔꯦꯁꯤꯗꯦꯟꯠ ꯗꯦꯁꯥꯝꯕꯨꯁꯨ ꯉꯁꯤꯒꯤ ꯐꯥꯎꯟꯗꯦꯁꯟ ꯗꯦ ꯅꯨꯃꯤꯠ ꯑꯁꯤꯗ ꯑꯩꯈꯣꯏ ꯗꯦꯁꯥꯝꯒꯤ ꯑꯩꯈꯣꯏ ꯃꯦꯝꯕꯔ ꯈ꯭ꯋꯥꯏ ꯄꯨꯝꯅꯃꯛꯅꯁꯨ ꯊꯥꯒꯠꯄ ꯐꯣꯡꯗꯣꯛꯆꯔꯤ꯫ ꯂꯣꯏꯅꯅ ꯉꯁꯤꯒꯤ ꯐꯪꯁꯟ ꯑꯁꯤꯗ ꯂꯦꯡꯕꯤꯔꯛꯂꯤꯕ ꯑꯩꯈꯣꯏꯒꯤ ꯁꯦꯅꯤꯌꯔ ꯃꯦꯝꯕꯔꯁꯤꯡ, ꯍꯥꯟꯅꯒꯤ ꯑꯩꯈꯣꯏꯒꯤ ꯑꯦꯛꯖꯤꯀ꯭ꯌꯨꯇꯤꯚ ꯃꯦꯝꯕꯔꯁꯤꯡ ꯊꯥꯒꯠꯄ ꯐꯣꯡꯗꯣꯛꯆꯔꯤ꯫ ꯂꯣꯏꯅꯅ ꯉꯁꯤꯒꯤ ꯑꯩꯈꯣꯏꯅ ꯆꯍꯤ ꯈꯨꯗꯤꯡꯒꯤ ꯂꯦꯞꯇꯅ ꯄꯤꯖꯕ ꯆꯤꯉꯨ ꯃꯥꯏꯆꯧ ꯈꯣꯡꯅꯥꯡ ꯊꯥꯕ ꯐꯣꯉꯥꯗ ꯑꯩꯈꯣꯏ ꯑꯦꯋꯥꯔꯗ ꯑꯣꯏꯅ ꯐꯪꯕꯤꯔꯤꯕꯤ ꯃꯦꯗꯥꯝꯕꯨꯁꯨ ꯑꯩꯈꯣꯏꯅ ꯊꯥꯒꯠꯄ ꯐꯣꯡꯗꯣꯛꯆꯔꯤ, ꯃꯦꯗꯥꯝ ꯃꯦꯝꯆꯥꯕꯨꯁꯨ ꯊꯥꯒꯠꯄ ꯐꯣꯡꯗꯣꯛꯆꯔꯤ꯫ ꯑꯗꯨꯒ ꯉꯁꯤꯒꯤ ꯊꯧꯔꯝ ꯑꯁꯤꯗ ꯂꯦꯡꯕꯤꯔꯛꯂꯤꯕ ꯇꯣꯉꯥꯟ ꯇꯣꯉꯥꯟꯕ ꯗꯤꯁꯇ꯭ꯔꯤꯛ ꯀꯥꯎꯟꯁꯤꯜ, ꯂꯣꯀꯦꯜ ꯀꯥꯎꯟꯁꯤꯜ ꯑꯃꯗꯤ ꯖꯣꯅꯦꯜ ꯀꯥꯎꯟꯁꯤꯜꯁꯤꯡꯒꯤ ꯑꯩꯈꯣꯏꯒꯤ ꯗꯦꯁꯥꯝꯒꯤ ꯊꯧꯃꯤꯁꯤꯡ ꯊꯥꯒꯠꯄ ꯐꯣꯡꯗꯣꯛꯆꯔꯤ꯫ ꯑꯗꯨꯒ ꯇꯣꯉꯥꯟ ꯇꯣꯉꯥꯟꯕ ꯑꯩꯈꯣꯏꯒꯤ ꯁ꯭ꯇꯨꯗꯦꯟꯠ ꯑꯣꯔꯒꯅꯥꯏꯖꯦꯁꯟꯁꯤꯡꯒꯤ ꯂꯦꯡꯕꯤꯔꯛꯂꯤꯕ ꯏꯀꯥꯏ ꯈꯨꯝꯅꯖꯔꯤꯕ ꯃꯦꯝꯕꯔꯁꯤꯡꯕꯨꯁꯨ ꯗꯦꯁꯥꯝꯒꯤ ꯃꯥꯏꯀꯩꯗꯒꯤ ꯍꯥꯏꯅꯤꯡꯉꯥꯏ ꯂꯩꯇꯅ ꯊꯥꯒꯠꯄꯗꯨ ꯐꯣꯡꯗꯣꯛꯆꯔꯤ꯫ ꯑꯗꯨꯒ ꯑꯩꯈꯣꯏꯒꯤ ꯉꯁꯤꯒꯤ ꯑꯩꯈꯣꯏꯅ ꯄꯥꯡꯊꯣꯛꯆꯔꯤꯕ ꯍꯣꯜ ꯑꯁꯤꯒꯤ ꯑꯩꯈꯣꯏꯒꯤ ꯗꯥꯏꯔꯦꯛꯇꯔꯕꯨꯁꯨ ꯑꯩꯈꯣꯏ ꯍꯣꯜ ꯑꯁꯤꯒꯤ ꯑꯌꯥꯕ ꯄꯤꯕꯤꯕꯒꯤꯗꯃꯛꯇ ꯊꯥꯒꯠꯄꯗꯨ ꯐꯣꯡꯗꯣꯛꯆꯔꯤ꯫ ꯂꯣꯏꯅꯅ ꯉꯁꯤꯒꯤ ꯑꯩꯈꯣꯏꯒꯤ ꯐꯪꯁꯟ ꯑꯁꯤꯕꯨ ꯃꯤꯠ ꯅꯥꯀꯣꯡ ꯑꯣꯏꯅꯕ ꯃꯌꯥꯝꯗ ꯎꯍꯟꯕꯤꯔꯤꯕ ꯑꯩꯈꯣꯏ ꯄ꯭ꯔꯤꯟꯠ ꯑꯦꯟ ꯏꯂꯦꯛꯇ꯭ꯔꯣꯅꯤꯛ ꯃꯦꯗꯤꯌꯥꯁꯤꯡꯒꯤ ꯏꯆꯤꯟ ꯏꯅꯥꯎꯁꯤꯡꯕꯨꯁꯨ ꯊꯥꯒꯠꯄ ꯐꯣꯡꯗꯣꯛꯆꯔꯤ꯫ ꯑꯗꯨꯒ ꯑꯩꯈꯣꯏꯅ ꯐꯪꯁꯟ ꯑꯁꯤꯗ ꯋꯥꯈꯜꯂꯣꯟꯒꯤ, ꯄꯥꯡꯒꯜꯒꯤ ꯑꯃꯗꯤ ꯁꯦꯜꯒꯤ ꯇꯦꯡꯕꯥꯡ ꯄꯤꯕꯤꯔꯛꯄ ꯈ꯭ꯋꯥꯏ ꯄꯨꯝꯅꯃꯛꯄꯨ ꯗꯦꯁꯥꯝꯒꯤ ꯃꯥꯏꯀꯩꯗꯒꯤ ꯌꯥꯝꯅ ꯅꯨꯡꯉꯥꯏꯕ ꯑꯗꯨꯒ ꯂꯣꯏꯅꯅ ꯏꯔꯣꯏꯅꯅ ꯄꯨꯝꯅꯃꯛꯄꯨ ꯊꯥꯒꯠꯄ ꯐꯣꯡꯗꯣꯛꯆꯔꯤ ꯍꯥꯏꯕ ꯋꯥꯍꯩꯁꯤꯡ ꯑꯁꯤ ꯍꯥꯏꯖꯔꯒ ꯃꯇꯥꯡ ꯑꯁꯤꯗ ꯊꯥꯒꯠ ꯋꯥꯍꯩ ꯇꯦꯟꯁꯤꯟꯖꯒꯦ꯫ ꯊꯥꯒꯠꯆꯔꯤ꯫ ꯄ꯭ꯔꯁꯤꯗꯦꯟꯒꯤ ꯑꯌꯥꯕ ꯂꯧꯖꯔꯒ ꯉꯁꯤꯒꯤ 19ꯂꯛ ꯁꯨꯕ ꯗꯦꯁꯥꯝꯒꯤ ꯃꯄꯣꯛ ꯀꯨꯝꯑꯣꯟ ꯊꯧꯔꯝ ꯃꯇꯥꯡ ꯁ꯭ꯋꯥꯏꯗ ꯑꯩ ꯂꯣꯏꯁꯤꯟꯖꯔꯦ꯫